يا أيها الذين آمنوا اتقوا الله وقولوا قولا سديدا، يصلح لكم أعمالكم ويغفر لكم ذنوبكم، ومن يطع الله ورسوله فقد فاز فوزا عظيما. وقال تعالى: إن الذين آمنوا وعملوا الصالحات لهم جنات تجري من تحتها الأنهار. وقال تعالى: وبشر الذين آمنوا وعملوا الصالحات أن لهم جنات تجري من تحتها الأنهار. صدق الله العظيم وصدق رسوله النبي الكريم ونحن على ذلك لمن الشاهدين والشاكرين والحمد لله رب العالمين. ꯑꯜꯂꯥꯍꯒꯤ ꯑꯆꯧꯕ ꯑꯦꯍꯁꯥꯟ ꯑꯃꯁꯨꯡ ꯀꯔꯝꯅꯤ꯫ ꯑꯜꯂꯥꯍ ꯇꯥꯂꯥꯅ ꯑꯩꯈꯣꯏ ꯄꯨꯝꯅꯃꯛꯄꯨ ꯃꯐꯝ ꯑꯁꯤꯗ ꯖꯨꯃꯥꯒꯤ ꯅꯃꯥꯖ ꯔꯀꯥꯠ ꯑꯅꯤ ꯑꯗꯥ ꯇꯧꯅꯉꯥꯏꯒꯤꯗꯃꯛꯇ ꯄꯨꯜꯍꯟꯕꯤꯔꯦ꯫ ꯑꯜꯂꯥꯍꯅ ꯃꯁꯤꯕꯨ ꯑꯋꯥꯡꯕ ꯊꯥꯛꯇ ꯀꯕꯨꯜ ꯇꯧꯕꯤꯕ ꯑꯣꯏꯁꯅꯨ꯫ ꯑꯗꯨꯒ ꯑꯩꯈꯣꯏꯅ ꯉꯁꯤ ꯐꯥꯎꯕꯗ ꯇꯧꯔꯛꯏꯕ ꯑꯃꯜ ꯏꯕꯥꯗꯠ ꯈꯔ ꯈꯖꯤꯛ ꯑꯁꯤꯁꯨ ꯑꯜꯂꯥꯍꯒꯤ ꯕꯥꯔꯒꯥꯗ ꯑꯋꯥꯡꯕ ꯊꯥꯛꯇ ꯀꯕꯨꯜ ꯇꯧꯕꯤꯕ ꯑꯣꯏꯁꯅꯨ꯫ ꯂꯦꯝꯍꯧꯔꯤꯕ ꯄꯨꯟꯁꯤ ꯃꯇꯦꯛ ꯈꯔꯁꯤꯗꯁꯨ ꯑꯜꯂꯥꯍꯒꯤ ꯑꯍꯀꯥꯝ ꯑꯃꯁꯨꯡ ꯅꯕꯤꯒꯤ ꯇꯔꯤꯀꯥꯗ ꯄꯨꯟꯁꯤ ꯂꯦꯟꯕ ꯉꯝꯕꯒꯤ ꯇꯧꯐꯤꯛ ꯄꯤꯅꯕꯤꯕ ꯑꯣꯏꯁꯅꯨ꯫ ꯑꯃꯁꯨꯡ ꯅꯃꯥꯖ ꯃꯇꯝ ꯃꯉꯥ ꯑꯁꯤ ꯖꯃꯥꯑꯠꯀꯤ ꯁꯥꯠꯇ ꯁꯣꯟꯕ ꯉꯝꯕꯒꯤ ꯇꯧꯐꯤꯛ ꯄꯤꯅꯕꯤꯕ ꯑꯣꯏꯁꯅꯨ꯫ ꯃꯨꯍꯇꯔꯝ ꯍꯖꯔꯥꯠ, ꯑꯜꯂꯥꯍ ꯇꯥꯂꯥꯅ ꯀꯨꯔꯥꯟꯒꯤ ꯃꯅꯨꯡꯗ ꯏꯟꯁꯥꯟ ꯃꯤꯑꯣꯏꯕꯒꯤ ꯋꯥꯈꯜꯂꯣꯟꯁꯤ ꯁꯤꯒꯤꯁꯤ ꯁꯥꯐ ꯇꯧꯅꯉꯥꯏꯒꯤꯗꯃꯛꯇ, "أفحسبتم أنما خلقناكم عبثا وأنكم إلينا لا ترجعون؟" ꯅꯈꯣꯏꯒꯤ ꯋꯥꯈꯜꯂꯣꯟꯗ ꯅꯈꯣꯏꯁꯤꯡꯁꯤ ꯐꯖꯅ ꯗꯨꯅꯤꯌꯥꯗ ꯕꯦꯀꯥꯔ ꯑꯣꯏꯅ ꯑꯗꯨꯝ ꯁꯦꯝꯈ꯭ꯔꯕ꯭ꯔꯥ? ꯅꯈꯣꯏꯁꯦ ꯑꯩꯒꯤ ꯃꯥꯏꯀꯩꯗ ꯀꯩꯗꯧꯅꯨꯡꯗ ꯍꯜꯂꯒ ꯂꯥꯛꯑꯔꯣꯏꯗ꯭ꯔꯥ? ꯁꯤ ꯀꯨꯔꯥꯟꯗ ꯑꯜꯂꯥꯍꯅ ꯍꯥꯏꯔꯤꯕꯅꯦꯕ꯫ ꯀꯔꯤ ꯃꯔꯝꯒꯤ? ꯏꯟꯁꯥꯟ ꯃꯤꯑꯣꯏꯕꯒꯤ ꯁꯣꯆꯇ ꯈꯜꯂꯤꯗꯅ ꯀꯔꯤꯅ? ꯑꯩꯈꯣꯏꯅ ꯗꯨꯅꯤꯌꯥꯗ ꯂꯩꯔꯤꯕꯁꯤ ꯑꯩꯈꯣꯏꯒꯤ ꯃꯊꯛꯇ ꯍꯥꯏꯕꯤꯅꯉꯥꯏ ꯀꯅꯥꯒꯨꯝꯕ ꯃꯤ ꯑꯃ ꯐꯥꯎꯕ ꯂꯩꯇꯦ꯫ ꯑꯩꯈꯣꯏꯁꯤ ꯕꯤꯜꯀꯨꯜ ꯑꯖꯥꯗꯅꯤ, ꯐ꯭ꯔꯤꯗꯝꯅꯤ꯫ ꯑꯩꯈꯣꯏꯅ ꯇꯧꯅꯤꯡ ꯇꯧꯅꯤꯡꯕ ꯇꯧꯕ ꯉꯝꯃꯤ꯫ ꯑꯃꯁꯨꯡ ꯑꯩꯈꯣꯏꯅ ꯄꯩꯁꯥ ꯄꯥꯏꯔꯒꯗꯤ ꯑꯩꯈꯣꯏꯅ ꯇꯧꯅꯤꯡ ꯇꯧꯅꯤꯡꯕ ꯉꯝꯃꯤ꯫ ꯍꯔꯥꯎꯕ ꯍꯥꯏꯕ ꯄꯣꯠꯁꯛꯁꯤꯁꯨ ꯑꯩꯈꯣꯏ ꯍꯥꯁꯤꯜ ꯇꯧꯕ ꯉꯝꯃꯤ꯫ ꯁꯤ ꯑꯦꯛ ꯏꯟꯁꯥꯟ ꯃꯤꯑꯣꯏꯕꯒꯤ ꯁꯣꯆꯅꯦ꯫ ꯁꯤꯒꯤ ꯋꯥꯈꯜꯂꯣꯟꯁꯤ ꯑꯜꯂꯥꯍ ꯇꯥꯂꯥꯅ ꯁꯥꯐ ꯇꯧꯔꯤꯃꯦ꯫ أضحك وأبكى꯫ ꯖꯣ ꯑꯜꯂꯥꯍꯅ ꯄꯥꯝꯃꯤꯕ ꯃꯤꯁꯛꯇꯨ ꯈꯛꯇꯅꯦꯕ ꯁꯥꯟꯇꯤ ꯐꯪꯍꯜꯂꯤꯕ ꯑꯃꯁꯨꯡ ꯏꯠꯃꯤꯅꯥꯟ ꯑꯣꯏꯍꯜꯂꯤꯕ, ꯍꯔꯥꯎꯕ ꯄꯤꯔꯤꯁꯤ꯫ ꯑꯜꯂꯥꯍꯅ ꯄꯥꯝꯗꯕ ꯃꯤꯁꯛꯇꯣ ꯑꯗꯨꯅ ꯑꯃꯨꯛꯀ ꯍꯔꯥꯎꯍꯟꯗꯦ, ꯅꯨꯡꯉꯥꯏꯍꯟꯗꯦ ꯃꯣꯏꯒꯤ ꯄꯨꯟꯁꯤ꯫ ꯑꯗꯨ ꯑꯩꯈꯣꯏꯒꯤ ꯋꯥꯈꯜꯂꯣꯟꯗ ꯗꯨꯅꯤꯌꯥꯅꯤ, ꯑꯩꯈꯣꯏꯒꯤ ꯃꯊꯛꯇ ꯀꯅꯥ ꯑꯃ ꯐꯥꯎꯕ ꯍꯥꯏꯕꯤꯅꯉꯥꯏ ꯂꯩꯇꯦ, ꯀꯅꯥ ꯑꯃꯠꯇ ꯑꯩꯈꯣꯏꯗ ꯋꯥꯔꯛꯄꯤꯅꯉꯥꯏ ꯂꯩꯇꯦ, ꯑꯩꯈꯣꯏꯅ ꯇꯧꯅꯤꯡꯕ ꯇꯧꯕ ꯌꯥꯕꯅꯤ ꯍꯥꯏꯔꯤꯁꯤ ꯀꯔꯝ ꯍꯥꯏꯅꯅꯣ ꯁꯤꯅꯤ꯫ ꯅꯈꯣꯏꯅ ꯈꯜꯂꯕ꯭ꯔꯥ ꯗꯨꯅꯤꯌꯥꯁꯤꯗ ꯑꯗꯨꯝ ꯅꯈꯣꯏꯒꯤ ꯃꯊꯛꯇ ꯀꯅꯥ ꯑꯃ ꯐꯥꯎꯕ ꯍꯥꯏꯕꯤꯅꯉꯥꯏ ꯂꯩꯇꯕ꯭ꯔꯥ? إن عليكم لحافظين كراما كاتبين يعلمون ما تفعلون لا تأخذه سنة ولا نوم. ꯑꯗꯨꯒꯨꯝꯂꯕ ꯖꯥꯠꯁꯨ ꯄꯨꯡ 24 ꯃꯇꯝ ꯆꯨꯞꯄꯗ ꯀꯩꯗꯧꯅꯨꯡꯗ ꯇꯨꯝꯕꯗꯤ ꯂꯥꯏꯔꯗꯅ ꯇꯨꯝꯅꯤꯡꯕ ꯄꯣꯛꯇꯕ ꯑꯗꯨꯒꯨꯝꯂꯕ ꯖꯥꯠ ꯑꯃ ꯑꯩꯈꯣꯏꯒꯤ ꯏꯊꯛꯇ ꯑꯗꯨꯝ ꯁꯦꯟꯅꯔꯒ ꯌꯦꯡꯉꯒ ꯂꯩꯔꯤꯌꯦ꯫ ꯁꯤꯇ ꯅꯠꯇꯅ ꯑꯩꯈꯣꯏꯒꯤ ꯅꯥꯀꯟ ꯅꯥꯀꯟꯁꯤꯗ كراما كاتبين ꯃꯇꯝ ꯆꯨꯞꯄꯗ ꯑꯩꯒꯤ ꯑꯃꯥꯜ ꯈꯨꯗꯤꯡꯃꯛ ꯑꯗꯨꯝ ꯏꯔꯒ ꯂꯩꯔꯤꯑꯕ, ꯁꯦꯟꯅꯔꯒ ꯂꯩꯔꯦ꯫ ꯅꯪꯅ ꯑꯐꯕ ꯇꯧꯔꯦ, ꯅꯪꯒꯤ ꯑꯐꯕꯗꯨ ꯏꯔꯒ ꯂꯩꯔꯤ꯫ ꯅꯪꯅ ꯐꯠꯇꯕ ꯇꯧꯔꯦ, ꯅꯪꯒꯤ ꯐꯠꯇꯕ ꯏꯅꯉꯥꯏꯒꯤ ꯄꯨꯡ 24 ꯃꯇꯝ ꯆꯨꯞꯄꯗ ꯑꯗꯨꯝ ꯂꯩꯔꯤ꯫ ꯑꯗꯨ ꯑꯣꯏ ꯇꯥꯔꯒꯗꯤ ꯑꯩꯈꯣꯏꯁꯤ ꯀꯔꯝ ꯍꯥꯏꯅꯅꯣꯕ ꯑꯖꯥꯗ ꯑꯣꯏꯔꯤꯁꯤ? ꯑꯩꯈꯣꯏꯁꯤ ꯀꯔꯝ ꯍꯥꯏꯅꯅꯣꯕ ꯇꯧꯅꯤꯡ ꯇꯧꯅꯤꯡꯕ ꯗꯨꯅꯤꯌꯥꯁꯤꯗ ꯂꯩꯔꯒ ꯇꯧꯒꯗꯧꯔꯤꯁꯤ? ꯑꯩꯈꯣꯏꯅ ꯗꯨꯅꯤꯌꯥꯗ ꯂꯥꯛꯏꯁꯤ, ꯃꯣꯍꯇꯔꯝ ꯕꯨꯖꯨꯔꯒꯣ ꯗꯣꯁꯇꯣ, ꯗꯨꯅꯤꯌꯥꯗ ꯂꯥꯛꯏꯁꯤ ꯑꯩꯈꯣꯏꯅ ꯂꯥꯛꯀꯦꯅ ꯂꯥꯛꯄ꯭ꯔꯣ? ꯑꯩꯈꯣꯏꯒꯤ ꯏꯊꯛꯇ ꯃꯣꯠ ꯂꯥꯛꯏꯁꯤ, ꯃꯣꯠ ꯀꯩꯗꯧꯅꯨꯡꯗ ꯂꯥꯛꯅꯤꯡꯕ ꯑꯃꯐꯥꯎ ꯄꯣꯛꯑꯝꯃꯣꯏ꯫ ꯄꯨꯟꯁꯤ ꯁꯥꯡꯅ ꯍꯤꯡꯅꯉꯥꯏꯒꯤꯗꯃꯛꯇ, ꯑꯩꯒꯤ ꯄꯨꯟꯁꯤꯁꯤꯗ ꯕꯔꯀꯠ ꯂꯩꯅꯉꯥꯏꯒꯤꯗꯃꯛꯇ, ꯑꯆꯧ ꯑꯆꯧꯕ ꯊꯕꯛ ꯇꯧꯅꯉꯥꯏꯒꯤꯗꯃꯛꯇ ꯗꯨꯋꯥꯒꯤ ꯗꯔꯈꯥꯁ ꯉꯥꯛꯇꯅꯤ꯫ ꯃꯣꯠ ꯂꯣꯏꯅꯃꯛ ꯀꯤꯕ ꯉꯥꯛꯇꯅꯤ꯫ ꯑꯩꯈꯣꯏꯒꯤ ꯃꯊꯛꯇ ꯃꯣꯠ ꯂꯥꯛꯍꯟꯅꯤꯡꯗ꯭ꯔꯁꯨ, ꯃꯣꯍꯇꯔꯝ ꯗꯣꯁꯇꯣ, ꯁꯨꯡꯁꯣꯏ ꯁꯣꯏꯗꯅꯃꯛꯀꯤ ꯂꯥꯛꯑꯅꯦꯕ꯫ كل نفس ذائقة الموت꯫ ꯁꯨꯡꯁꯣꯏ ꯁꯣꯏꯗꯅꯃꯛꯀꯤ ꯂꯥꯛꯑꯅꯦꯕ꯫ ꯑꯩꯈꯣꯏ ꯄꯥꯝꯕ꯭ꯔꯥ? ꯄꯥꯝꯗꯦ꯫ ꯑꯗꯨꯒ ꯀꯔꯤ ꯃꯔꯝꯒꯤ ꯂꯥꯛꯏꯕꯅꯣ? ꯑꯩꯈꯣꯏ ꯑꯅꯥꯕ ꯑꯌꯦꯛꯄ ꯑꯩꯈꯣꯏ ꯍꯛꯆꯥꯡꯁꯤꯗ ꯁꯦꯍꯠ ꯇꯟꯗꯨꯔꯨꯁꯇꯤꯒꯤ ꯁꯥꯠꯇ ꯂꯩꯅꯤꯡꯉꯤ꯫ ꯅꯥꯔꯛꯏꯕ ꯑꯌꯦꯛꯏꯁꯦ ꯑꯩꯈꯣꯏ ꯄꯥꯝꯕ ꯅꯠꯇꯦꯕ꯫ ꯀꯔꯤ ꯃꯔꯝꯒꯤꯅꯣꯕ? ꯑꯩꯒꯤ ꯄꯩꯁꯥꯁꯤꯅ ꯑꯣꯏꯕ ꯑꯣꯏꯇꯥꯔꯒꯗꯤ, ꯑꯩꯒꯤ ꯃꯥꯜ ꯗꯧꯂꯠꯁꯤꯅ ꯑꯣꯏꯇꯥꯔꯒꯗꯤ, ꯅꯉꯣꯟꯗ ꯅꯥꯔꯛꯏꯕ, ꯅꯉꯣꯟꯗ ꯑꯦꯛꯏꯕ, ꯑꯃꯁꯨꯡ ꯅꯪꯁꯦ ꯑꯍꯟ ꯑꯣꯏꯍꯜꯂꯛꯏꯕ, ꯅꯪꯁꯦ ꯑꯗꯨꯒꯨꯝꯂꯕ ꯑꯉꯥꯡ ꯑꯣꯏꯅ ꯃꯣꯠ ꯍꯧꯖꯤꯛꯇꯒꯤꯁꯨ ꯁꯤꯔꯒ ꯆꯠꯂꯤꯕ, ꯁꯤꯒꯤ ꯃꯌꯥꯝꯁꯤꯡꯁꯤꯗꯒꯤ ꯅꯪ ꯅꯁꯥꯅ ꯉꯥꯛꯑꯒ ꯂꯩꯖꯔꯨꯕ ꯉꯝꯃꯒꯗꯤ, ꯄꯩꯁꯥꯅ ꯂꯣꯏꯅꯃꯛ ꯑꯣꯏꯍꯟꯕ ꯑꯣꯏꯇꯥꯔꯒꯗꯤ, ꯑꯣꯏꯍꯜꯂꯣ꯫ ꯁꯤ ꯀꯔꯝ ꯍꯥꯏꯅꯅꯣꯕ ꯑꯩꯈꯣꯏ ꯑꯖꯥꯗ ꯑꯣꯏꯔꯤꯁꯤ, ꯃꯣꯍꯇꯔꯝ ꯕꯨꯖꯨꯔꯒꯣ ꯗꯣꯁꯇꯣ? ꯃꯇꯝ ꯆꯨꯞꯄꯗ ꯑꯩꯈꯣꯏꯁꯦ ꯑꯜꯂꯥꯍꯅ ꯖꯀᱲꯤꯔꯒꯅꯦꯕ ꯊꯝꯃꯤꯁꯤ꯫ ꯈꯪꯍꯜꯂꯤꯃꯦꯕ, ꯗꯨꯅꯤꯌꯥꯁꯦ ꯁꯤꯒꯤꯁꯤꯗ ꯄꯨꯟꯁꯤ ꯆꯨꯞꯄ ꯍꯤꯡꯅꯉꯥꯏꯒꯤ ꯃꯐꯝ ꯅꯠꯇꯦ꯫ ꯁꯨꯡꯁꯣꯏ ꯁꯣꯏꯗꯅꯃꯛꯀꯤ ꯑꯗꯨꯒꯨꯝꯂꯕ ꯅꯨꯃꯤꯠ ꯑꯗꯨ ꯂꯥꯛꯑꯅꯤ꯫ إذا وقعت الواقعة، ꯁꯨꯡꯁꯣꯏ ꯁꯣꯏꯗꯅꯃꯛꯀꯤ ꯋꯥꯀꯤ ꯑꯣꯏꯔꯗꯕ, ꯑꯗꯨꯒꯨꯝꯂꯕ ꯀꯌꯥꯃꯠꯀꯤ ꯋꯥꯀꯤ ꯑꯣꯏꯔꯗꯕ, ꯁꯨꯡꯁꯣꯏ ꯁꯣꯏꯗꯅꯃꯛꯀꯤ ꯑꯣꯏꯔꯅꯤ ꯍꯥꯏꯔꯤꯕ꯫ ꯃꯤ ꯈꯨꯗꯤꯡꯃꯛꯀꯤ ꯃꯊꯛꯇ ꯃꯣꯠ ꯇꯥꯔꯤ ꯑꯣꯏꯔꯅꯤ꯫ ꯁꯤ ꯑꯜꯂꯥꯍꯅ ꯑꯦꯛ ꯅꯤꯖꯥꯝ ꯑꯃ ꯁꯦꯝꯃꯒ ꯊꯝꯈ꯭ꯔꯕꯅꯦꯕ ꯗꯨꯅꯤꯌꯥ ꯋꯥꯂꯥꯒꯤ ꯁꯥ꯫ أينما تكونوا ولو كنتم في بروج مشيدة، أينما تكونوا يأتكم الله جميعا. ꯅꯈꯣꯏꯅ ꯆꯠꯅꯤꯡꯕ ꯃꯐꯝꯗ ꯆꯠꯈ꯭ꯔꯣ, ꯑꯜꯂꯥꯍꯅ ꯁꯨꯡꯁꯣꯏ ꯁꯣꯏꯗꯅꯃꯛꯀꯤ ꯑꯗꯨꯝ ꯄꯨꯔ ꯂꯥꯛꯑꯦ꯫ ꯃꯥꯡꯗ ꯑꯗꯨꯝ ꯍꯤꯁꯥꯕ ꯀꯤꯇꯥꯕ ꯂꯧꯍꯜꯂꯛꯑꯅꯤ꯫ ꯅꯣꯏꯅ ꯆꯠꯅꯤꯡꯕ ꯃꯐꯝꯗ ꯆꯦꯜꯂꯨꯔꯣ, ꯆꯠꯅꯤꯡꯕ ꯃꯐꯝꯗ ꯆꯠꯂꯨꯔꯣ꯫ ꯑꯜꯂꯥꯍꯅ ꯃꯣꯠꯇꯣ ꯇꯥꯔꯤ ꯑꯣꯏꯍꯜꯂꯕ ꯃꯇꯨꯡꯗꯨꯗ ꯑꯜꯂꯥꯍꯒꯤ ꯃꯃꯥꯡꯗ ꯁꯨꯡꯁꯣꯏ ꯁꯣꯏꯗꯅꯃꯛꯀꯤ ꯂꯦꯞꯍꯜꯂꯅꯤ, ꯍꯤꯁꯥꯕ ꯀꯤꯇꯥꯕ ꯇꯧꯍꯜꯂꯅꯤ꯫ ꯁꯤ ꯑꯜꯂꯥꯍꯅ ꯀꯨꯔꯥꯟꯒꯤ ꯃꯅꯨꯡꯁꯤꯗ ꯏꯟꯁꯥꯟ ꯃꯤꯑꯣꯏꯕꯒꯤ ꯖꯤꯍꯟꯅꯦꯕ ꯁꯦꯝꯃꯤꯁꯤ, ꯃꯣꯍꯇꯔꯝ ꯕꯨꯖꯨꯔꯒ ꯗꯣꯁꯇꯣ꯫ ꯑꯗꯨ ꯑꯣꯏ ꯇꯥꯔꯒꯗꯤ ꯑꯩꯈꯣꯏꯁꯤ ꯀꯔꯝ ꯍꯥꯏꯅꯅꯣꯕ ꯑꯖꯥꯗꯅꯦꯅ ꯈꯜꯂꯤꯁꯦ? ꯑꯖꯥꯗ ꯅꯠꯇꯦ, ꯃꯣꯍꯇꯔꯝ ꯕꯨꯖꯨꯔꯒ ꯗꯣꯁꯇꯣ꯫ ꯁꯤꯗꯤ ꯑꯦꯛ ꯗꯨꯅꯤꯌꯥꯁꯦ ꯑꯜꯂꯥꯍꯅ ꯑꯦꯛ ꯈꯪꯍꯜꯂꯤꯃꯦꯕ꯫ ꯗꯨꯅꯤꯌꯥꯁꯦ ꯑꯦꯛ, ꯁꯤꯒꯤꯁꯤ, ꯃꯣꯍꯇꯔꯝ ꯕꯨꯖꯨꯔꯒ ꯗꯣꯁꯇꯣ, ꯗꯨꯅꯤꯌꯥꯁꯦ ꯁꯤꯒꯤꯁꯤ ꯄꯨꯟꯁꯤ ꯆꯨꯞꯄ ꯂꯩꯅꯉꯥꯏꯒꯤꯗꯃꯛꯇ ꯗꯤꯖꯥꯏꯟ ꯇꯧꯕ ꯗꯨꯅꯤꯌꯥ ꯅꯠꯇꯦꯕ꯫ الذي خلق الموت والحياة ليبلوكم أيكم أحسن عملا. ꯗꯨꯅꯤꯌꯥꯁꯦ ꯁꯤ ꯁꯦꯝꯃꯤꯁꯦ ꯑꯖꯃꯥꯏꯁꯀꯤꯗꯃꯛꯇꯅꯦꯕ꯫ ꯃꯣꯠ ꯑꯃꯁꯨꯡ ꯄꯨꯟꯁꯤ ꯄꯤꯔꯤꯁꯦ ꯑꯖꯃꯥꯏꯁꯀꯤꯗꯃꯛꯇꯅꯦꯕ, ꯃꯣꯍꯇꯔꯝ ꯕꯨꯖꯨꯔꯒ ꯗꯣꯁꯇꯣ꯫ ꯖꯤꯁ ꯗꯤꯟ ꯃꯣꯠ ꯂꯥꯛꯄ ꯃꯇꯝꯗ, ꯃꯣꯍꯇꯔꯝ ꯕꯨꯖꯨꯔꯒ ꯗꯣꯁꯇꯣ, ꯀꯔꯤꯒꯨꯝꯕ ꯄꯣꯠꯁꯛ ꯑꯃ ꯐꯥꯎꯕ ꯂꯩꯇꯦꯕ꯫ ꯃꯣꯠꯁꯤꯗꯒꯤ ꯉꯥꯛꯊꯣꯛꯅꯕ ꯑꯃ ꯐꯥꯎꯕ ꯂꯩꯇꯦꯕ꯫ ꯏꯟꯁꯥꯟ ꯃꯤꯑꯣꯏꯕꯇ ꯅꯠꯇꯦ꯫ ꯑꯍꯥꯟꯕ ꯑꯜꯂꯥꯍꯅꯗꯤ ꯀꯔꯤ, ꯖꯣ ꯅꯈꯣꯏꯒꯤ ꯁꯤꯒꯤ ꯔꯨꯜꯅꯤ, ꯗꯨꯅꯤꯌꯥꯁꯤ ꯖꯕ ꯇꯛ ꯀꯦ ꯀꯌꯥꯃꯠ ꯀꯥꯌꯝ ꯑꯣꯏꯗ꯭ꯔꯤ ꯐꯥꯎꯗꯤ ꯑꯃꯃꯝ ꯈꯛꯇꯅ ꯑꯩꯅꯅꯦ ꯊꯋꯥꯏ ꯂꯧꯒꯗꯧꯔꯤꯁꯦ, ꯍꯠꯀꯗꯧꯔꯤꯁꯦ ꯑꯃꯃꯝ ꯈꯛꯇꯅꯦ꯫ ꯃꯂꯤꯀꯨꯜ ꯃꯧꯠꯀꯤ ꯖꯔꯤꯌꯥꯗꯒꯤ ꯑꯃꯃꯝ ꯈꯛꯇꯅꯦꯕ꯫ ꯖꯤꯁ ꯗꯤꯟ ꯀꯌꯥꯃꯠ ꯀꯥꯌꯝ ꯑꯣꯏꯔꯕ ꯃꯇꯨꯡꯗꯨꯗ, إذا الشمس كورت، وإذا النجوم انكدرت، إذا السماء انفطرت، وإذا الكواكب انتثرت، ꯁꯤꯁꯤꯡꯁꯤ ꯂꯣꯏꯅꯃꯛ ꯖꯣ ꯖꯃꯤꯟ ꯂꯩꯔꯤꯕ, ꯑꯁꯃꯥꯟ ꯂꯩꯔꯤꯕ, ꯊꯋꯥꯟ ꯃꯤꯆꯥꯛ, ꯅꯨꯃꯤꯠ, ꯁꯤ ꯂꯣꯏꯅꯃꯛ ꯔꯦꯖꯥ ꯔꯦꯖꯥ, ꯖꯃꯤꯟꯁꯤꯁꯨ ꯑꯁꯃꯥꯟꯁꯤꯁꯨ ꯂꯣꯏꯅꯃꯛ ꯔꯦꯖꯥ ꯔꯦꯖꯥ ꯑꯣꯏꯔꯕ ꯃꯇꯨꯡꯗꯨꯗ ꯀꯌꯥꯃꯠ ꯀꯥꯌꯝ ꯑꯣꯏꯔꯛꯑꯗꯕꯅꯦ, ꯃꯣꯍꯇꯔꯝ ꯕꯨꯖꯨꯔꯒ ꯗꯣꯁꯇꯣ꯫ ꯑꯗꯨꯒꯤ ꯄꯨꯔꯥ ꯑꯩꯈꯣꯏꯒꯤ ꯂꯣꯏꯅꯃꯛ ꯐꯥꯅꯤ ꯑꯣꯏꯔꯕ ꯃꯇꯨꯡꯗꯨꯗ, ꯍꯔ ꯑꯦꯛ ꯏꯟꯁꯥꯟ ꯈꯨꯗꯤꯡꯃꯛ, ꯄꯣꯠꯁꯛ ꯈꯨꯗꯤꯡꯃꯛ ꯂꯣꯏꯅꯃꯛ ꯐꯥꯅꯤ꯫ ꯁꯨꯝꯅꯈꯛ ꯔꯕ꯭ꯕꯦ ꯖꯨꯜ ꯖꯂꯥꯜ ꯈꯛꯇꯅꯦꯕ ꯕꯥꯀꯤ ꯑꯣꯏꯒꯗꯧꯔꯤ꯫ كل من عليها فان ويبقى وجه ربك ذو الجلال والإكرام. ꯂꯣꯏꯅꯃꯛ ꯐꯥꯅꯤ, ꯀꯌꯥꯃꯠ ꯕꯔꯄꯥ ꯑꯣꯏꯔꯛꯑꯅꯤ꯫ ꯑꯁꯨꯝꯅꯈꯛꯀꯤ ꯔꯕ꯭ꯕꯦ ꯖꯨꯜ ꯖꯂꯥꯜ ꯈꯛꯇꯅꯦꯕ꯫ ꯁꯤ ꯂꯣꯏꯅꯃꯛ ꯐꯥꯅꯤ ꯑꯣꯏꯈ꯭ꯔꯕ ꯃꯇꯨꯡꯗꯨꯗ ꯁꯨꯝꯅꯈꯛꯀꯤ ꯑꯔꯁꯇ ꯖꯣ ꯄꯥꯏꯔꯤꯕ ꯐꯔꯤꯁꯇꯥ ꯃꯔꯤꯁꯦ ꯁꯤ ꯈꯛꯇ ꯉꯥꯏꯈ꯭ꯔꯕ ꯃꯇꯨꯡꯁꯤꯗ ꯑꯜꯂꯥꯍ ꯇꯥꯂꯥꯅ ꯑꯃꯨꯛꯀ ꯍꯪꯒꯅꯤ, "ꯑꯦ ꯃꯂꯤꯀꯨꯜ ꯃꯧꯠ, ꯀꯅꯥ ꯂꯩꯍꯧꯔꯤ?" ꯂꯣꯏꯅꯃꯛ ꯀꯥꯏꯝ ꯑꯣꯏꯈ꯭ꯔꯕ ꯃꯇꯨꯡꯗꯨꯗ, ꯂꯣꯏꯅꯃꯛ ꯕꯔꯄꯥ ꯑꯣꯏꯔꯕ ꯃꯇꯨꯡꯗꯨꯗ ꯀꯅꯥ ꯂꯦꯝꯍꯧꯔꯤꯒꯦ? ꯑꯔꯁ, ꯅꯍꯥꯛꯀꯤ ꯑꯔꯁ ꯁꯦꯟꯅꯔꯤꯕ ꯑꯗꯨꯒꯨꯝꯂꯕ ꯐꯔꯤꯁꯇꯥ ꯃꯔꯤ ꯈꯛꯇꯅꯤ ꯁꯤꯅꯤ꯫ ꯑꯜꯂꯥꯍꯅ ꯑꯃꯨꯛꯀ ꯍꯥꯏꯒꯅꯦꯕ, ꯑꯗꯨꯒꯨꯝꯂꯕ ꯑꯔꯁꯇ ꯁꯦꯟꯅꯔꯤꯕ ꯐꯔꯤꯁꯇꯥ ꯃꯔꯤꯗꯣ ꯑꯗꯨꯁꯨ ꯃꯣꯠ ꯂꯥꯛꯑꯣ, ꯂꯣꯏꯅꯃꯛ ꯁꯤꯔꯣ꯫ ꯑꯩꯈꯣꯏꯒꯤ ꯎꯖꯥꯎ ꯑꯃ ꯀꯛꯑꯕ ꯃꯇꯨꯡꯁꯤꯗ ꯙꯔꯝ ꯑꯣꯏꯅ ꯇꯨꯊꯔꯛꯄ ꯑꯗꯨꯃꯥꯏꯅ ꯃꯈꯣꯏ ꯃꯔꯤꯃꯛꯁꯦ ꯙꯔꯝ ꯂꯩꯅꯅꯦ ꯇꯨꯊꯔꯛꯀꯗꯧꯔꯤꯁꯦ꯫ ꯑꯗꯨꯅ ꯉꯥꯏꯍꯧꯒꯗꯧꯔꯤꯁꯤ ꯁꯨꯝꯅꯈꯛꯀꯤ ꯐꯔꯤꯁꯇꯥ ꯀꯔꯝꯕ? ꯍꯖꯔꯠ ꯃꯤꯀꯥꯏꯜ, ꯍꯖꯔꯠ ꯖꯤꯕ꯭ꯔꯥꯏꯜ ꯑꯅꯤꯁꯤꯒ ꯃꯂꯤꯀꯨꯜ ꯃꯧꯠꯀ꯫ ꯀꯅꯥ ꯂꯦꯝꯍꯧꯔꯤ? ꯁꯨꯝꯅꯈꯛꯀꯤ ꯑꯦ ꯕꯥꯔꯤ ꯇꯥꯂꯥ, ꯍꯖꯔꯠ ꯃꯤꯀꯥꯏꯜ, ꯍꯖꯔꯠ ꯖꯤꯕ꯭ꯔꯥꯏꯜ, ꯑꯗꯨꯒ ꯅꯍꯥꯛꯀꯤ ꯑꯗꯨꯒꯨꯝꯂꯕ ꯒꯨꯂꯥꯝ ꯈꯛꯇ ꯉꯥꯏꯍꯧꯔꯦ꯫ ꯑꯗꯨꯒꯤ ꯃꯇꯝ ꯑꯗꯨꯗ ꯑꯃꯨꯛꯀ ꯍꯥꯏꯒꯅꯦꯕ, ꯃꯣꯠ, ꯅꯈꯣꯏꯅꯤꯁꯨ ꯁꯤꯔꯣ꯫ ꯑꯔꯁꯇ ꯄꯥꯏꯔꯤꯕ ꯐꯔꯤꯁꯇ, ꯑꯔꯁꯁꯦ, ꯁꯤꯒꯤ ꯑꯔꯁꯁꯤꯅ ꯑꯃꯨꯛꯀ ꯊꯣꯛꯂꯛꯀꯅꯦꯕ, "ꯑꯦ ꯑꯜꯂꯥꯍ, ꯃꯈꯣꯏꯅꯤ ꯁꯤ ꯈꯛꯇꯗꯤ ꯕꯆꯤꯌꯣꯅ"꯫ ꯑꯜꯂꯥꯍꯅ ꯍꯥꯏꯔꯛꯀꯅꯤ, "ꯇꯨꯃꯤꯟ ꯂꯩꯌꯨ, ꯎꯁꯀꯨꯠ, ꯇꯨꯃꯤꯟ ꯂꯩꯌꯨ꯫ ꯁꯤꯒꯤ ꯑꯩꯒꯤ ꯑꯔꯁꯀꯤ, ꯑꯩꯒꯤ ꯏꯈꯥꯗ ꯂꯩꯔꯤꯕ ꯄꯣꯠꯁꯛ ꯈꯨꯗꯤꯡꯃꯛ, ꯗꯨꯅꯤꯌꯥꯁꯤꯗ ꯂꯩꯔꯤꯕ ꯄꯣꯠꯁꯛ ꯈꯨꯗꯤꯡꯃꯛ ꯂꯣꯏꯅꯃꯛ ꯐꯥꯅꯤ ꯑꯣꯏꯔꯗꯕꯅꯤ"꯫ ꯑꯗꯨꯒꯤ ꯃꯇꯝ ꯑꯗꯨꯗ ꯍꯖꯔꯠ ꯁꯨꯝꯅꯈꯛꯀꯤ ꯃꯂꯤꯀꯨꯜ ꯃꯧꯠ ꯈꯛꯇ ꯉꯥꯏꯔꯕ ꯃꯇꯨꯡꯁꯤꯗ ꯍꯪꯒꯅꯤ, "ꯀꯅꯥ ꯂꯦꯝꯍꯧꯔꯤ?" ꯁꯨꯝꯅꯈꯛꯀ ꯑꯩ ꯂꯦꯝꯍꯧꯔꯤꯁꯤꯅꯦ꯫ ꯑꯗꯨꯒꯤ ꯃꯇꯝ ꯑꯗꯨꯗ ꯃꯥꯒꯤ ꯃꯁꯥꯁꯦ ꯑꯗꯨꯛꯀꯤ ꯃꯇꯤꯛ ꯊꯛ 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 ꯅꯤꯛꯈ꯭ꯔꯒꯅꯦꯕ꯫ ꯃꯥꯁꯨ ꯁꯤꯔꯣꯅ ꯍꯥꯏꯔꯛꯄ ꯃꯇꯝꯁꯤꯗ ꯃꯥꯒꯤ ꯃꯆꯤꯟꯗꯒꯤ ꯁꯥꯊꯤꯕ ꯚꯣꯀꯦꯟ ꯑꯃ ꯊꯣꯛꯂꯛꯀꯅꯦꯕ꯫ ꯁꯤꯒꯤ ꯚꯣꯀꯦꯟꯁꯤꯅ ꯖꯃꯤꯟ ꯑꯃꯁꯨꯡ ꯑꯁꯃꯥꯟꯁꯤ ꯂꯩꯔꯝꯃꯕ ꯃꯥꯒꯤ ꯚꯣꯀꯦꯟꯁꯤꯅ ꯖꯃꯤꯟ ꯑꯃꯁꯨꯡ ꯑꯁꯃꯥꯟꯁꯤ ꯂꯣꯏꯅꯃꯛ ꯔꯦꯖꯥ ꯔꯦꯖꯥ ꯑꯣꯏꯒꯅꯤ ꯍꯥꯏ꯫ ꯑꯗꯨꯒꯤ ꯃꯇꯝꯗꯨꯗ ꯑꯃꯨꯛꯀ ꯍꯥꯏꯔꯛꯀꯅꯤ, "ꯀꯅꯥ ꯂꯦꯝꯍꯧꯔꯤ?" ꯑꯗꯨꯒꯨꯝꯂꯕ ꯗꯨꯅꯤꯌꯥꯗ ꯖꯣ ꯃꯥ ꯈꯛꯇꯅꯦꯅ ꯈꯜꯂꯒ ꯂꯩꯔꯝꯃꯤꯕ ꯃꯨꯇꯀꯕꯤꯔꯤꯟ, ꯖꯕꯥꯔꯤꯟ, ꯖꯣ ꯃꯉꯣꯟꯗꯒꯤ ꯍꯦꯟꯅ ꯆꯥꯎꯕ ꯂꯩꯇꯦꯅ ꯈꯜꯂꯒ ꯗꯨꯅꯤꯌꯥꯗ ꯍꯤꯡꯉꯝꯃꯤꯕ ꯀꯥꯡꯕꯨꯁꯤꯡꯗꯣ ꯀꯔꯥꯏꯅꯣ? ꯍꯧꯖꯤꯛ ꯊꯣꯛꯂꯛꯑꯣ꯫ ꯑꯗꯨꯒꯤ ꯃꯇꯝ ꯑꯗꯨꯗ ꯃꯨꯍꯇꯔꯝ ꯕꯨꯖꯨꯔꯒ ꯗꯣꯁꯇꯣ, ꯁꯨꯡꯁꯣꯏ ꯁꯣꯏꯗꯅꯃꯛꯀꯤ ꯍꯔ ꯑꯦꯛ ꯏꯟꯁꯥꯟ ꯈꯨꯗꯤꯡꯃꯛꯇ ꯃꯣꯠ ꯇꯥꯔꯤ ꯑꯣꯏꯔꯛꯑꯗꯕꯅꯤ꯫ ꯂꯣꯏꯅꯃꯛ ꯗꯨꯅꯤꯌꯥꯁꯦ ꯂꯣꯏꯅꯃꯛ ꯚꯔꯝ ꯚꯔꯝ ꯑꯣꯏꯈ꯭ꯔꯗꯕꯅꯤ꯫ ꯍꯌꯦꯡ ꯂꯦꯝꯍꯧꯒꯗꯧꯔꯤꯁꯤ ꯁꯨꯝꯅꯈꯛꯀꯤ ꯑꯩꯅ ꯗꯨꯅꯤꯌꯥꯗ ꯂꯩꯔꯤꯉꯩꯗ ꯇꯧꯈ꯭ꯔꯤꯕ ꯑꯃꯥꯜ ꯈꯔꯗꯣ ꯑꯗꯨ ꯈꯛꯇꯅꯦ꯫ ꯍꯤꯁꯥꯕ ꯀꯤꯇꯥꯕꯀꯤ ꯃꯇꯝ ꯑꯣꯏꯔꯛꯑꯅꯤ꯫ ꯐꯠꯇꯕꯅ ꯐꯠꯇꯕꯒꯤ, ꯑꯐꯕꯅ ꯑꯐꯕꯒꯤ꯫ ꯐꯠꯇꯕꯒꯤ ꯀꯥꯡꯕꯨꯁꯤꯡꯗꯣ ꯑꯜꯂꯥꯍꯅ ꯍꯥꯏꯔꯛꯑꯅꯦꯕ, ꯃꯈꯣꯏꯁꯤꯗꯤ ꯈꯨꯖꯨ, ꯐꯥꯔꯣ ꯃꯈꯣꯏꯁꯦ, ꯑꯗꯨꯒ ꯆꯤꯡꯊꯔꯣ ꯑꯗꯨꯒꯨꯝꯂꯕ ꯖꯍꯟꯅꯝꯒꯤ ꯃꯥꯏꯀꯩꯗꯨꯗ꯫ ꯑꯗꯨꯒꯨꯝꯂꯕ ꯑꯜꯂꯥꯍꯒꯤ ꯐꯔꯤꯁꯇꯥꯁꯤꯡꯁꯦ ꯂꯥꯛꯑꯒ ꯃꯥꯒꯤ ꯃꯌꯥ ꯃꯅꯨꯡꯁꯤꯗꯅꯦꯕ ꯄꯥꯏꯒꯗꯧꯔꯤꯁꯦ, ꯑꯗꯨꯒ ꯆꯤꯡꯕ ꯃꯇꯝꯗ ꯄꯨꯂꯞꯅꯅꯦꯕ ꯊꯣꯛꯂꯛꯀꯗꯧꯔꯤꯁꯦ, ꯑꯇꯩ ꯃꯁꯥꯁꯤꯡꯁꯤꯅ ꯊꯔꯣ ꯃꯔꯣ ꯑꯣꯜꯂꯒꯅꯦꯕ ꯆꯠꯈꯤꯗꯧꯔꯤꯁꯦ꯫ ꯑꯗꯨꯒꯤ ꯃꯇꯝꯗꯨꯗ "ꯔꯍꯝ ꯇꯧꯕꯤꯌꯣ, ꯔꯍꯝ ꯇꯧꯕꯤꯌꯣ" ꯍꯥꯏꯔꯛꯀꯅꯤ꯫ ꯐꯔꯤꯁꯇꯥꯁꯤꯡꯁꯤꯅ ꯍꯥꯏꯅꯦ, "ꯔꯍꯃꯥꯟꯅ ꯔꯍꯝ ꯇꯧꯗ꯭ꯔꯕꯗꯣ ꯑꯩꯈꯣꯏꯅ ꯀꯔꯝ ꯍꯥꯏꯅ ꯔꯍꯝ ꯇꯧꯒꯅꯤ? ꯔꯍꯃꯥꯟꯅ ꯔꯍꯝ ꯇꯧꯗ꯭ꯔꯕꯗꯣ ꯑꯩꯈꯣꯏꯅ ꯀꯔꯝ ꯍꯥꯏꯅ ꯔꯍꯝ ꯇꯧꯒꯅꯤ?" ꯑꯗꯨꯒ ꯖꯣ ꯑꯐꯕꯒꯤ ꯀꯥꯡꯕꯨꯁꯤꯡꯗꯣ, ꯃꯥꯒꯤ ꯅꯥꯃꯥꯏ ꯑꯃꯥꯜ ꯌꯦꯠꯀꯤ ꯈꯨꯠꯇ ꯁꯤꯟꯅꯔꯤꯕ ꯀꯥꯡꯕꯨꯁꯤꯡꯗꯨꯗꯤ ꯃꯖꯥꯒꯤ ꯃꯖꯥ ꯉꯥꯛꯇꯅꯤ꯫ ꯑꯗꯨꯅ ꯃꯣꯍꯇꯔꯝ ꯕꯨꯖꯨꯔꯒꯣ ꯗꯣꯁꯇꯣ, ꯗꯨꯅꯤꯌꯥ ꯍꯥꯏꯔꯤꯕ ꯄꯣꯠꯁꯛꯁꯤꯗꯤ, ꯗꯨꯅꯤꯌꯥꯁꯤꯒꯤ ꯃꯇꯂꯕꯁꯤꯁꯨ ꯑꯩꯈꯣꯏꯒꯤ ꯑꯅꯛꯄ ꯍꯥꯏꯕꯅꯦꯕ꯫ ꯑꯁꯃꯥꯅꯤ ꯗꯨꯅꯤꯌꯥ ꯍꯥꯏꯅ ꯈꯪꯅꯔꯤꯕꯁꯤꯒꯤ ꯎꯔꯤꯕ, ꯑꯩꯈꯣꯏꯅ ꯎꯔꯤꯕ ꯑꯁꯃꯥꯟꯁꯦ, ꯑꯁꯃꯥꯅꯤ ꯗꯨꯅꯤꯌꯥ ꯍꯥꯏꯅ ꯈꯪꯅꯔꯤꯁꯦ ꯅꯛꯄꯒꯤꯅꯦꯕ꯫ ꯑꯗꯨꯅ ꯗꯨꯅꯤꯌꯥꯁꯤꯒꯤ ꯃꯇꯂꯕꯁꯤꯁꯨ ꯈꯤꯇꯪ ꯈꯛꯇꯅꯤ ꯍꯥꯏꯔꯤꯃꯦꯕ꯫ ꯈꯤꯇꯪ ꯈꯛꯇꯅꯤ꯫ ꯑꯗꯨꯅ ꯑꯩꯈꯣꯏꯅ ꯗꯨꯅꯤꯌꯥꯁꯤꯗ ꯂꯩꯔꯤꯉꯩꯗ ꯀꯔꯤ ꯃꯔꯝꯒꯤꯅꯣꯕ ꯑꯩꯈꯣꯏꯅ ꯇꯧꯔꯤꯕ ꯙꯣꯀꯥ, ꯑꯩꯈꯣꯏꯅ ꯇꯧꯔꯤꯕ ꯙꯣꯀꯥꯙꯔꯤ ꯃꯌꯥꯝ ꯑꯃ, ꯆꯤꯟ ꯊꯤꯕ ꯃꯌꯥꯝ ꯑꯃ, ꯐ꯭ꯔꯣꯗ ꯃꯌꯥꯝ ꯑꯃ ꯇꯧꯔꯤꯕ ꯃꯌꯥꯝ, ꯑꯗꯒꯤ ꯑꯜꯂꯥꯍꯕꯨ ꯀꯥꯎꯊꯣꯛꯑꯒ ꯑꯩꯈꯣꯏꯅ ꯄꯨꯟꯁꯤ ꯕꯦꯐꯤꯀꯔꯗ ꯂꯦꯜꯂꯤꯕ ꯃꯌꯥꯝꯁꯤ ꯀꯔꯤ ꯃꯔꯝꯒꯤꯅꯣꯕ? ꯑꯩꯈꯣꯏꯒꯤ ꯋꯥꯈꯜꯂꯣꯟꯗ ꯀꯔꯤꯅ ꯈꯟꯕꯒꯤꯅꯣꯕ, ꯃꯣꯍꯇꯔꯝ ꯕꯨꯖꯨꯔꯒꯣ ꯗꯣꯁꯇꯣ? ꯑꯉꯥꯎꯕꯒꯤ ꯋꯥꯅꯤ, ꯋꯥꯈꯜ ꯂꯩꯇꯕꯒꯤ ꯋꯥꯅꯤ, ꯃꯣꯍꯇꯔꯝ ꯕꯨꯖꯨꯔꯒꯣ ꯗꯣꯁꯇꯣ꯫ ꯑꯗꯨꯅ ꯑꯩꯈꯣꯏ ꯈꯔ ꯈꯛꯇꯪ ꯈꯟꯊꯔꯕ ꯃꯇꯨꯡꯁꯤꯗ, ꯍꯌꯦꯡ ꯀꯌꯥꯃꯠꯀꯤ ꯅꯨꯃꯤꯠ ꯀꯥꯌꯝ ꯑꯣꯏꯈ꯭ꯔꯕ ꯃꯇꯨꯡꯗꯨꯗ ꯑꯩꯈꯣꯏꯒꯤ ꯀꯣꯏ ꯁꯍꯥꯔꯥ ꯂꯩꯔꯔꯣꯏꯗꯕ ꯃꯇꯝꯗꯨꯗ, ꯑꯩꯒꯤꯅ ꯍꯥꯏꯕ ꯀꯅꯥ ꯑꯃꯠꯇ ꯆꯣꯡꯊꯣꯛꯑꯔꯣꯏꯗꯕ, ꯑꯩꯒꯤ ꯏꯄꯥ, ꯑꯩꯒꯤ ꯏꯃꯥ, ꯑꯩꯒꯤ ꯏꯆꯤꯟ ꯏꯅꯥꯎ ꯑꯃ ꯐꯥꯎꯕ ꯂꯩꯔꯔꯣꯏꯗꯕ ꯃꯇꯝꯗꯨꯗ, ꯁꯨꯞꯅ ꯈꯛꯀꯤ ꯁꯍꯥꯔꯥ ꯑꯣꯏꯒꯗꯧꯔꯤꯁꯤ, ꯃꯣꯍꯇꯔꯝ ꯕꯨꯖꯨꯔꯒꯣ ꯗꯣꯁꯇꯣ, ꯑꯩꯒꯤ ꯑꯃꯥꯜ, ꯑꯩꯅ ꯁꯤꯗ ꯇꯧꯈ꯭ꯔꯤꯕ, ꯑꯐꯕ ꯉꯥꯡꯈ꯭ꯔꯤꯕ ꯑꯃꯁꯨꯡ ꯐꯠꯇꯕ ꯀꯌꯥꯗꯤ ꯀꯩꯊꯣꯛꯈ꯭ꯔꯤꯕ, ꯑꯩꯅ ꯑꯗꯨꯒꯨꯝꯂꯕ ꯑꯜꯂꯥꯍꯒꯤ ꯂꯝꯕꯤꯗ ꯈꯔꯆ ꯇꯧꯈ꯭ꯔꯤꯕ, ꯑꯩꯅ ꯑꯜꯂꯥꯍꯒꯤ ꯂꯝꯕꯤꯗ ꯀꯠꯊꯣꯛꯈ꯭ꯔꯤꯕ ꯃꯌꯥꯝ, ꯑꯩꯅ ꯑꯜꯂꯥꯍꯒꯤꯅꯦꯅ ꯑꯃꯜ ꯏꯕꯥꯗꯠ ꯇꯧꯈ꯭ꯔꯤꯕ ꯈꯔ ꯈꯖꯤꯛꯇꯣ, ꯑꯗꯨ ꯈꯛꯇꯅꯦ ꯍꯌꯦꯡ ꯑꯩꯒꯤꯗꯃꯛꯇ ꯁꯍꯥꯔꯥ ꯑꯣꯏꯒꯗꯧꯔꯤꯁꯤ, ꯃꯣꯍꯇꯔꯝ ꯕꯨꯖꯨꯔꯒꯣ ꯗꯣꯁꯇꯣ꯫ ꯑꯗꯨꯅ ꯁꯤ ꯈꯜꯂꯒ ꯈꯤꯇꯪ ꯍꯤꯡꯅꯕ ꯃꯊꯧ ꯇꯥꯏ꯫ ꯁꯤ ꯈꯜꯂꯒ ꯑꯩꯈꯣꯏ ꯃꯁꯦꯟ ꯐꯖꯅ ꯅꯨꯡꯁꯤꯅꯅ ꯂꯩꯅꯕ ꯃꯊꯧ ꯇꯥꯏ꯫ ꯁꯤ ꯈꯜꯂꯒ, ꯃꯣꯍꯇꯔꯝ ꯕꯨꯖꯨꯔꯒꯣ ꯗꯣꯁꯇꯣ, ꯑꯍꯦꯟ ꯑꯊꯣꯏ ꯃꯥꯐꯤ ꯇꯂꯥꯐꯤꯒꯤ ꯁꯥꯠꯇ ꯐꯖꯅ ꯅꯨꯡꯁꯤ ꯆꯥꯟꯅꯅ ꯂꯩꯕ ꯃꯊꯧ ꯇꯥꯏ꯫ ꯑꯩꯒꯤ ꯃꯥꯃꯂꯥꯠ ꯑꯃꯁꯨꯡ ꯑꯩꯒꯤ ꯃꯥꯁꯔꯥꯠꯁꯤꯡꯁꯦ ꯆꯨꯝꯕ ꯃꯊꯧ ꯇꯥꯏ, ꯃꯣꯍꯇꯔꯝ ꯕꯨꯖꯨꯔꯒꯣ ꯗꯣꯁꯇꯣ꯫ ꯀꯔꯤꯒꯨꯝꯕ ꯑꯩꯈꯣꯏꯅ ꯁꯨꯞꯅ ꯈꯛꯀꯤ ꯃꯇꯝ ꯈꯔ ꯈꯛ ꯅꯨꯡꯉꯥꯏꯕ ꯈꯛꯀꯤꯅꯦꯅ ꯈꯜꯂꯒꯗꯤ, ꯍꯌꯦꯡ ꯄꯨꯟꯁꯤ ꯆꯨꯞꯄ ꯀꯩꯗꯧꯅꯨꯡꯗ ꯃꯣꯠ ꯂꯥꯛꯑꯔꯣꯏꯗꯕ, ꯃꯣꯠꯇꯣ ꯍꯖꯔꯠ ꯃꯂꯤꯀꯨꯜ ꯃꯣꯠꯁꯤꯅ ꯃꯣꯠ ꯑꯣꯏꯈ꯭ꯔꯕ ꯃꯇꯨꯡꯗ, ꯃꯣꯠꯁꯦ ꯑꯜꯂꯥꯍ ꯇꯥꯂꯥꯅ ꯖꯤꯕꯥ ꯇꯧꯈ꯭ꯔꯗꯕꯅꯦꯕ, ꯈꯇꯝ ꯇꯧꯈ꯭ꯔꯗꯕꯅꯦꯕ꯫ ꯑꯗꯨꯒꯤ ꯃꯇꯝꯗꯒꯤ ꯃꯣꯠ ꯍꯥꯏꯕ ꯃꯧꯠꯁꯦ ꯁꯨꯛꯂꯥꯛ ꯂꯥꯛꯑꯔꯣꯏꯗꯕꯅꯦꯕ꯫ ꯑꯗꯨꯒꯤ ꯃꯇꯝꯗꯣ ꯅꯤꯡꯁꯤꯡꯁꯦꯕ, ꯃꯣꯍꯇꯔꯝ꯫ ꯑꯗꯨꯅ ꯑꯩꯈꯣꯏ ꯇꯁꯦꯡꯅꯃꯛꯀꯤ ꯑꯣꯏꯅ ꯈꯔ ꯈꯟꯊꯔꯒ ꯑꯐꯕ ꯈꯔ ꯈꯖꯤꯛꯇꯪ ꯅꯦꯛ ꯁꯥꯂꯦ ꯑꯗꯨꯒꯨꯝꯂꯕ ꯑꯃꯥꯜꯁꯤꯡꯗꯣ ꯑꯩꯈꯣꯏ ꯗꯨꯅꯤꯌꯥꯗ ꯂꯩꯔꯤꯉꯩ ꯇꯧꯍꯧꯕ, ꯑꯩꯈꯣꯏ ꯃꯁꯦꯟ ꯌꯥꯅꯗꯕꯁꯤꯡꯗꯨ ꯌꯥꯅꯍꯧꯕ, ꯃꯁꯖꯤꯗꯇ ꯑꯩꯈꯣꯏꯅ ꯃꯁꯖꯤꯗꯀꯤ ꯍꯛ ꯖꯣ ꯃꯄꯨꯡ ꯐꯥꯅ ꯇꯧꯕ ꯄꯥꯡꯊꯣꯛꯀꯗꯕꯁꯤꯡꯗꯣ ꯑꯩꯈꯣꯏꯗ ꯃꯄꯨꯡ ꯐꯥꯅ ꯅꯃꯥꯖꯤ ꯑꯣꯏꯍꯟꯒꯗꯕꯔꯦ ꯂꯥꯛꯀꯗꯧꯔꯤꯕ ꯃꯌꯥꯝꯁꯤꯡꯗꯣ꯫ ꯑꯗꯨꯒꯤꯁꯤꯡꯁꯤꯁꯨ ꯑꯩꯈꯣꯏ ꯋꯥꯈꯜ ꯇꯧꯔꯒ ꯑꯩꯈꯣꯏ ꯑꯗꯨꯒꯨꯝꯂꯕ ꯀꯌꯥꯃꯠꯀꯤ ꯅꯨꯃꯤꯠ ꯃꯩꯗꯥꯟ ꯍꯁꯔꯗꯨꯒꯤ ꯑꯩꯈꯣꯏꯒꯤ ꯑꯃꯥꯜꯁꯦ ꯈꯔ ꯈꯖꯤꯛꯈꯛ ꯂꯦꯝꯍꯧꯅꯉꯥꯏ ꯑꯩꯈꯣꯏ ꯍꯣꯠꯅꯁꯤ꯫ ꯑꯜꯂꯥꯍꯅ ꯍꯥꯏꯈ꯭ꯔꯤꯕ ꯈꯔꯁꯤꯗ ꯑꯃꯨꯛ꯫